ꯏꯝꯐꯥꯜ ꯏꯁ ꯗꯤꯁꯇ꯭ꯔꯤꯛ, ꯏꯝꯐꯥꯜꯗꯒꯤ ꯎꯈ꯭ꯔꯨꯜ ꯂꯝꯕꯤꯔꯣꯝꯗ, ꯏꯝꯐꯥꯜꯗꯒꯤ ꯀꯤꯂꯣꯃꯤꯇꯔ 8 ꯂꯣꯝ ꯆꯠꯂꯒ ꯂꯝꯕꯤꯒꯤ ꯅꯣꯡꯆꯨꯞ ꯊꯪꯕꯗ ꯂꯩꯔꯤꯕ ꯈꯨꯔꯥꯏ ꯀꯣꯟꯁꯝ ꯂꯩꯀꯥꯏ ꯃꯃꯥꯡ ꯈꯨꯔꯥꯏ ꯉꯥꯡꯈꯝ ꯂꯩꯀꯥꯏꯗ ꯂꯩꯕ ꯉꯥꯡꯈꯝ ꯁꯥꯒꯩ ꯑꯁꯤꯒꯤ ꯄꯨꯌꯥꯗ ꯂꯩꯔꯝꯕ ꯏꯄꯥ ꯏꯄꯨꯁꯤꯡꯒꯤ ꯃꯃꯤꯡꯁꯤꯡ ꯄꯨꯔꯣꯟꯁꯤꯡ ꯃꯌꯥꯝ ꯄꯨꯟꯅ ꯇꯥꯃꯤꯟꯅꯁꯤ꯫ ꯑꯍꯥꯟꯕꯃꯛꯇꯗ ꯏꯔꯝꯗꯝ ꯁꯅꯥꯂꯩꯕꯥꯛ ꯀꯪꯂꯩꯄꯥꯛ ꯃꯅꯤꯄꯨꯔ ꯑꯁꯤꯒꯤ ꯃꯅꯨꯡ ꯑꯃꯁꯨꯡ ꯃꯄꯥꯟꯗ ꯂꯩꯕꯤꯔꯤꯕ ꯁꯅꯥꯂꯩꯕꯥꯛ ꯀꯪꯂꯩꯄꯥꯛ ꯑꯁꯤꯒꯤ ꯂꯥꯏꯐꯝ ꯑꯃꯗꯤ ꯂꯝꯗꯝ ꯑꯁꯤꯒꯤ ꯍꯧꯔꯛꯐꯝ ꯂꯝꯁꯤꯡ, ꯀꯣꯟꯕꯤꯔꯤꯕ ꯂꯥꯏꯔꯦꯝꯕꯤꯁꯤꯡ, ꯅꯨꯡꯁꯤꯕꯤꯔꯤꯕ ꯄꯨꯝꯅꯃꯛꯄꯨ ꯉꯥꯡꯈꯝ ꯄꯔꯃꯦꯁꯣꯔꯅ ꯏꯀꯥꯏ ꯈꯨꯝꯅꯕ ꯎꯠꯆꯔꯤ꯫ ꯆꯦꯅꯦꯜ ꯑꯁꯤꯒꯤ ꯃꯃꯤꯡ ꯀꯪꯂꯩꯄꯥꯛ ꯄꯨꯋꯥꯔꯤ ꯏꯆꯦꯜ ꯍꯥꯏꯅ ꯀꯧꯖꯩ꯫ ꯆꯦꯅꯦꯜ ꯑꯁꯤꯗ ꯁꯟꯗꯣꯛꯆꯒꯗꯕ ꯑꯁꯤ ꯉꯁꯤꯗꯤ ꯈꯨꯔꯥꯏ ꯉꯥꯡꯈꯝ ꯂꯩꯀꯥꯏ ꯍꯥꯏꯕꯗꯤ ꯀꯣꯟꯁꯝ ꯂꯩꯀꯥꯏ ꯃꯃꯥꯡꯗ ꯂꯩꯔꯤꯕ ꯉꯥꯡꯈꯝ ꯁꯥꯒꯩ ꯑꯁꯤꯒꯤ ꯄꯨꯔꯣꯜꯒꯤ ꯃꯇꯥꯡꯗ ꯃꯌꯥꯝꯗ ꯃꯊꯪ ꯄꯥꯎꯗꯝꯖꯒꯦ꯫ ꯑꯋꯥꯠ ꯑꯄꯥ ꯌꯥꯎꯔꯒꯁꯨ ꯍꯥꯏꯕꯤꯔꯛꯎ, ꯀꯔꯤꯒꯨꯝꯕ ꯑꯁꯣꯏꯕ ꯌꯥꯎꯔꯒꯁꯨ ꯆꯨꯝꯊꯣꯛꯄꯤꯔꯛꯎ, ꯑꯃꯗꯤ ꯈꯪꯕꯤꯅꯤꯡꯕ ꯀꯌꯥ ꯂꯩꯔꯒꯁꯨ ꯃꯊꯪ ꯍꯥꯏꯕꯤꯔꯛꯎ꯫ ꯅꯩꯅꯒꯗꯕ ꯄꯨꯔꯣꯟꯁꯤꯡ ꯑꯁꯤ ꯁꯅꯥꯂꯩꯕꯥꯛ ꯀꯪꯂꯩꯄꯥꯛꯅ ꯌꯥꯝꯅ ꯑꯋꯥꯕ ꯇꯥꯔꯕ ꯃꯇꯝ ꯍꯥꯏꯕꯗꯤ ꯆꯍꯤ 8 ꯈꯨꯟꯇꯥꯛꯄ ꯃꯇꯝ ꯑꯗꯨꯒꯤ ꯃꯈꯥ ꯇꯥꯔꯛꯄ ꯑꯣꯏꯅ ꯉꯥꯡꯈꯝ ꯁꯥꯒꯩꯒꯤ ꯄꯨꯔꯣꯜꯁꯤꯡ ꯑꯁꯤ ꯈꯔ ꯃꯊꯪ ꯍꯥꯏꯖꯔꯛꯀꯦ꯫ ꯉꯥꯡꯈꯝ ꯁꯥꯒꯩ ꯄꯨꯌꯥ ꯑꯍꯥꯟꯕ ꯁꯔꯨꯛ ꯈꯨꯔꯥꯏ ꯉꯥꯡꯈꯝ ꯂꯩꯀꯥꯏ ꯀꯣꯟꯁꯝ ꯂꯩꯀꯥꯏ ꯃꯃꯥꯡꯗ ꯂꯩꯕ ꯉꯥꯡꯈꯝ ꯂꯩꯀꯥꯏ ꯅꯥꯎꯀꯣꯟꯕꯤꯔꯤꯕꯤ ꯂꯥꯏꯔꯦꯝꯕꯤ ꯅꯣꯡꯗꯣꯜ ꯂꯥꯏꯔꯦꯝꯕꯤ, ꯉꯥꯡꯈꯝ ꯂꯩꯀꯥꯏ ꯌꯥꯎꯅ ꯈꯨꯔꯥꯏ ꯀꯣꯟꯁꯝ ꯂꯩꯀꯥꯏ ꯈꯨꯟꯊꯣꯛꯂꯤꯕꯤ ꯂꯥꯏꯔꯦꯝꯕꯤ ꯆꯤꯡꯖ꯭ꯔꯣꯏꯕꯤ, ꯉꯥꯡꯈꯝ ꯂꯩꯀꯥꯏꯗ ꯈꯨꯟꯗꯥꯕ ꯉꯥꯡꯈꯝꯒꯤ ꯌꯨꯝꯅꯥꯛ ꯁꯥꯒꯩꯒꯤ ꯄꯨꯀꯣꯛꯀꯤ ꯅꯨꯄꯥ ꯃꯃꯤꯡ ꯉꯥꯡꯈꯝ ꯈꯣꯏꯅꯥꯏ ꯃꯤꯇꯩ ꯍꯥꯏꯅ ꯀꯧꯏ꯫ ꯑꯍꯥꯟꯕꯗ ꯏꯔꯝꯗꯝ ꯁꯅꯥꯂꯩꯕꯥꯛ ꯑꯁꯤꯒꯤ ꯈꯨꯔꯥꯏ ꯀꯣꯟꯁꯝ ꯂꯩꯀꯥꯏꯕꯨ ꯀꯣꯟꯕꯤꯔꯤꯕ ꯏꯃꯥ ꯆꯤꯡꯖꯣꯏꯕꯤꯕꯨ ꯈꯨꯕꯥꯛ ꯆꯥꯡꯖꯧ ꯇꯔꯥꯅ ꯀꯣꯛꯂꯣꯟꯅ ꯈꯨꯔꯨꯝꯖꯔꯤ ꯑꯃꯗꯤ ꯉꯥꯡꯈꯝ ꯁꯥꯒꯩ ꯑꯁꯤꯕꯨ ꯅꯥꯎꯀꯣꯟꯕꯤꯔꯤꯕꯤ ꯏꯃꯥ ꯂꯥꯏꯔꯦꯝꯕꯤ ꯅꯣꯡꯗꯣꯜ ꯂꯥꯏꯔꯦꯝꯕꯤꯕꯨꯁꯨ ꯏꯀꯥꯏ ꯈꯨꯝꯅꯕ ꯎꯠꯆꯔꯤ꯫ ꯃꯈꯥ ꯇꯥꯔꯛꯄ ꯑꯣꯏꯅ ꯃꯊꯪ ꯍꯥꯏꯖꯔꯛꯀꯦ꯫ ꯈꯨꯔꯥꯏ ꯉꯥꯡꯈꯝ ꯂꯩꯀꯥꯏ ꯈꯨꯔꯥꯏ ꯀꯣꯟꯁꯝ ꯂꯩꯀꯥꯏ ꯃꯃꯥꯡꯗ ꯂꯩꯔꯤꯕ ꯉꯥꯡꯈꯝ ꯌꯨꯝꯅꯥꯛ ꯁꯥꯒꯩꯒꯤ ꯄꯨꯌꯥꯒꯤ ꯄꯨꯔꯣꯟ ꯈꯔ ꯁꯛꯇꯥꯛꯄ꯫ ꯑꯍꯥꯟꯕꯗ ꯄꯨꯌꯥ ꯊꯝꯕꯤꯔꯝꯕ ꯉꯥꯡꯈꯝ ꯃꯅꯤꯃꯣꯍꯣꯟ ꯃꯤꯇꯩ ꯑꯩꯕꯨ ꯄꯣꯛꯄꯤꯔꯤꯕ ꯉꯥꯡꯈꯝ ꯑꯣꯡꯕꯤ ꯈꯥꯏꯗꯦꯝ ꯅꯤꯉꯣꯜ ꯁꯈꯤ ꯗꯦꯕꯤꯒꯤ ꯃꯄꯨꯔꯣꯏꯕ ꯑꯩꯒꯤꯅ ꯏꯄꯥ ꯉꯥꯡꯈꯝ ꯃꯅꯤꯃꯣꯍꯣꯟꯅꯤ꯫ ꯑꯅꯤꯁꯨꯕꯗ ꯄꯨꯌꯥ ꯈꯣꯝꯖꯤꯟꯕ ꯉꯥꯡꯈꯝ ꯏꯕꯣꯕꯤꯁꯛ ꯄꯔꯃꯦꯁꯣꯔ ꯃꯤꯇꯩ꯫ ꯑꯍꯨꯝꯁꯨꯕꯗ ꯄꯨꯌꯥꯕꯨ ꯏꯊꯣꯛꯆꯕꯤ ꯅꯤꯡꯊꯧꯖꯝ ꯅꯤꯉꯣꯜ ꯉꯥꯡꯈꯝ ꯑꯣꯡꯕꯤ ꯄ꯭ꯔꯚꯥꯕꯇꯤ ꯂꯩꯃ꯫ ꯁꯤꯗ ꯎꯠꯆꯔꯤꯕ ꯃꯤꯌꯦꯛ ꯑꯁꯤ ꯈꯨꯔꯥꯏ ꯀꯣꯟꯁꯝ ꯂꯩꯀꯥꯏ ꯉꯥꯡꯈꯝ ꯂꯩꯀꯥꯏ ꯑꯁꯤ ꯃꯐꯝ ꯇꯥꯛꯅꯕꯒꯤꯗꯃꯛꯇ ꯈꯤꯇꯪ ꯎꯠꯆꯔꯝꯕꯅꯤ꯫ ꯃꯤꯌꯦꯛ ꯑꯁꯤ ꯋꯥꯐꯜ ꯑꯁꯤ ꯉꯥꯡꯈꯝ ꯂꯩꯀꯥꯏ ꯑꯁꯤ ꯀꯣꯟꯁꯝ ꯂꯩꯀꯥꯏ ꯃꯃꯥꯡꯗ ꯂꯩ꯫ ꯍꯥꯏꯔꯤꯕ ꯑꯁꯤ ꯁꯤꯅ ꯀꯪꯂꯥꯅꯤ ꯏꯝꯐꯥꯜꯅꯤ, ꯁꯤꯒꯤ ꯁꯣꯝ ꯅꯥꯀꯟꯗ ꯈꯖꯤꯛꯇꯪ ꯆꯠꯂꯒ ꯀꯤꯂꯣꯃꯤꯇꯔ 9 ꯂꯣꯝ ꯎꯈ꯭ꯔꯨꯜ ꯂꯥꯏꯟꯗ ꯆꯠꯂꯒ ꯂꯩ꯫ ꯈꯨꯔꯥꯏ ꯉꯥꯡꯈꯝ ꯂꯩꯀꯥꯏ ꯑꯁꯤ ꯀꯣꯟꯁꯝ ꯂꯩꯀꯥꯏ ꯃꯃꯥꯡꯗ ꯂꯩꯕꯅꯤ꯫ ꯃꯁꯤꯒꯤꯗꯃꯛꯇ ꯈꯤꯇꯪ ꯃꯦꯞ ꯑꯁꯤ ꯎꯠꯆꯔꯝꯒꯅꯤ ꯃꯅꯤꯄꯨꯔꯒꯤ ꯃꯦꯞ ꯑꯁꯤ꯫ ꯑꯗꯨꯗꯤ ꯃꯈꯥ ꯇꯥꯕ ꯃꯊꯪ ꯇꯦꯟꯇꯛꯅ ꯍꯥꯏꯖꯔꯛꯀꯦ꯫
ngasi oinadi khurai ngangkham leikai komsal leikai mamang daliba ngangkham sagai gi ngangkham yumnak sagai gi yek salagi puron singasi mathang haijabada puron tara ni thoi tara homdoi tara mari muki mathang haija jagadabani adubu ngasi gi oinadi ahan bagi oina puron khajitang hana haijarake ngangkham sagai gi puya anisuba lamaida khurai ngangkham leikai konsam leikai mamang ahanbada ngangkham khoinai mitai ana panjariba ngangkham khoinai asigi mamangda puron kaya leikhre haibadi krishna poktringigi mamangdagi hauna mitai gi kumsing mayam amsu leikhre adudi kona hajarake adugi mathak thangba adi thoina hajarroi hauji hajagadaba achi akoi khurai ngangkham leikai komsum leikai mamangda konbiriba nungdo laimbi amadi ima singjobi laimbibu kongna khurunjabaga loinana khurai ngangkham leikai da leiba ngangkham sagai gi ngangkham sagai gi makha tarapatu khajitang panjage tobani ahanbada ngangkham khoinai mitai anisubada makha tarpada ngangkham khoinai dagi taraplibasi ngangkham so all bu mitai anisuba nakada ngangkham amalai mitai ani makha tarpada ngangkham alai amalai gi makhada ngangkham pangal mitai anisubada ngangkham loiba mitai haibidi ngangkham amalai dagi ani thongna machimanau tongan tarakpa haitare lerakpa haitare mai macha oina masangda ngangkham pangal gi mitai gi makhada ani thongna lai si kaino haibada ngangkham ongbi leifal leima ahanba nupi ngangkham pangal mitai gi ahanba nupi ani suba yelomda leiribisina ani suba nupida ngangkham ongbi leiren khombi leima ari makha tarpada ngangkham ongbi leifal leima sigi masa oina mathang tarpada hajarake gauraji mitai ngangkham aji panjararoi haibadi ngangkham loinama oigadabani mamangsi ngangkham loina oigiba ngangkham sagainina adu sidadi ngangkham haibasi adum khangnare khalaga panjadre gauraji mitai mathangda ngauba mitai mathangda daniram mitai ada makha tarpa purol mayamama mathang paksagani adu makha taba purol sing adudi mathanggi upload tabu matamda oina mathang hajarake adu masigi oinadi ngangkham khoinau mitai hairiba khurai ngangkham leikai komsam leikai mamangda khundariba asigi mathak tangbadi hajararoi kona makhatar poina hajarake hojiki oinadi khoinai ngangkham khoinai mitai sidagina danira mitai phawba asigi matang phawdang panjage channel asibu hanba yengba oiragadi subscribe tobiu channel asigi mami kanglaipak puwari isel haina kaujai channel asida kanglaipak ki puwari ga mari leinaba mayam ama sandokjarakani ngasi kanglaipak puwari iselda ngangkham sagi purol tara humdroi tara mari haibadi ngasi dagina mamangda thigalakpa aina uji panjariba ngangkham khoinai mitai haibu asibawda puron tara humdoi tara mari lei haiba aikhoibu pokpiramba ima amadi aikhoigi ipasing imarising punamak ngasi loinadi panjararoi yamna sangkhrani masi panjari bagi maramdi karigino hai matamda mirei baktagi lakpa michingna mitai singji muthanaba halakpa landarakpa amadi manipurda pokpa nataba miya na mirei bakki miyoina aikhoigi lam sidida wayan birakpa oirakpa maramasina
ꯃꯤꯔꯩꯕꯥꯛꯇꯒꯤ ꯃꯤꯅ ꯑꯩꯈꯣꯏꯁꯤꯗ ꯂꯥꯛꯑꯒ ꯂꯥꯟꯗꯥꯔꯛꯄ ꯃꯤꯔꯩꯕꯥꯛꯇꯒꯤ ꯂꯥꯛꯄ ꯃꯤꯅ ꯑꯩꯈꯣꯏꯁꯤꯗ ꯋꯥꯌꯦꯜ ꯆꯨꯞꯂꯤ ꯄꯥꯔꯛꯄ ꯃꯔꯝꯅ ꯑꯩꯈꯣꯏ ꯈꯨꯗꯤꯡꯃꯛꯁꯤꯡ ꯑꯁꯦ ꯍꯧꯖꯤꯛꯇꯤ ꯀꯞꯅ ꯂꯥꯎꯅꯕꯅ ꯊꯜꯂꯦ ꯑꯩꯈꯣꯏꯒꯤ ꯂꯩꯕꯥꯛꯁꯦ ꯇꯉꯥꯏ ꯐꯗꯅ ꯑꯣꯔꯤꯖꯤꯅꯦꯜ ꯅꯦꯇꯤꯚ ꯏꯟꯗꯤꯖꯤꯅꯁ ꯄꯤꯄꯜ ꯑꯣꯏꯔꯤꯕ ꯃꯩꯇꯩꯁꯤꯡ ꯑꯁꯦ ꯀꯟꯗꯕ ꯌꯥꯗꯦ ꯈꯟꯕꯗꯒꯤ ꯍꯥꯏꯔꯤꯕ ꯉꯥꯡꯈꯝ ꯁꯥꯒꯩꯒꯤ ꯍꯥꯏꯕꯗꯤ ꯈꯨꯔꯥꯏ ꯀꯣꯟꯁꯝ ꯂꯩꯀꯥꯏ ꯃꯃꯥꯡꯗ ꯂꯩꯔꯤꯕ ꯉꯥꯡꯈꯝ ꯁꯥꯒꯩꯒꯤ ꯄꯨꯔꯣꯜꯁꯤꯡ ꯑꯁꯦ ꯃꯊꯪ ꯃꯊꯪ ꯍꯥꯏꯖꯔꯛꯄꯅꯤ ꯃꯔꯨꯑꯣꯏꯅ ꯃꯇꯥꯡ ꯑꯁꯤꯗ ꯄꯟꯖꯅꯤꯡꯕꯗꯤ ꯃꯤꯔꯩꯕꯥꯛꯇꯒꯤ ꯂꯥꯛꯄ ꯃꯤꯁꯤꯡꯁꯤꯅ ꯂꯝꯗꯝ ꯑꯁꯤꯗ ꯊꯕꯛ ꯇꯧꯔꯒ ꯑꯃꯗꯤ ꯄꯦꯟꯁꯤꯟ ꯆꯠꯂꯕ ꯃꯇꯨꯡꯗ ꯑꯩꯈꯣꯏꯁꯨ ꯌꯦꯜꯍꯧꯃꯤꯅꯤꯅ ꯍꯥꯏꯖꯤꯜꯂꯛꯄ ꯌꯦꯜꯍꯧꯃꯤꯗꯤ ꯅꯠꯇꯕꯤꯗ ꯃꯈꯣꯏ ꯃꯌꯥꯝꯁꯤꯡꯅ ꯂꯩꯕꯥꯛꯁꯤ ꯀꯟꯇ꯭ꯔꯣꯜ ꯇꯧꯅꯕ ꯍꯣꯠꯅꯔꯛꯄ ꯍꯥꯏꯕꯗꯤ ꯊꯕꯛꯇꯒꯤ ꯄꯣꯟꯊꯥꯔꯒ ꯍꯥꯏꯕꯗꯤ ꯄꯦꯟꯁꯤꯟ ꯆꯠꯂꯕ ꯃꯇꯨꯡꯗ ꯌꯦꯜꯍꯧꯃꯤ ꯁꯥꯔꯛꯄ ꯑꯁꯤꯒꯨꯝꯕ ꯃꯌꯥꯝꯁꯤꯅ ꯑꯩꯈꯣꯏꯗ ꯋꯥꯍꯜꯂꯛꯄ ꯑꯃꯗꯤ ꯂꯩꯉꯥꯛꯂꯣꯏꯁꯪꯅ ꯈꯪꯂꯦ ꯍꯥꯏꯗꯨꯅ ꯌꯦꯜꯍꯧꯃꯤ ꯁꯥꯔꯛꯄ ꯄꯨꯝꯅꯃꯛꯁꯤꯡ ꯑꯁꯦ ꯃꯈꯣꯏꯒꯤ ꯃꯄꯥ ꯃꯄꯨꯁꯤꯡ ꯑꯗꯣ ꯂꯝꯗꯝ ꯑꯁꯤꯗ ꯍꯧꯔꯛꯄ ꯅꯠꯇꯦ ꯍꯥꯏꯕꯗꯣ ꯃꯌꯦꯛ ꯁꯦꯡꯅ ꯇꯥꯛꯅꯕꯒꯤꯗꯃꯛꯇ ꯌꯨꯝꯅꯥꯛ ꯁꯥꯒꯩ ꯑꯃꯈꯛꯇꯪ ꯂꯧꯆꯠꯆꯔꯒ ꯑꯩꯕꯨ ꯄꯣꯛꯄꯤꯔꯤꯕ ꯏꯃꯥ ꯑꯃꯗꯤ ꯑꯩ ꯏꯄꯥ ꯉꯥꯡꯈꯝ ꯁꯥꯒꯩꯒꯤ ꯄꯨꯔꯣꯟꯁꯤꯡ ꯑꯁꯦ ꯃꯊꯪ ꯃꯊꯪ ꯃꯌꯥꯝꯗ ꯂꯝꯗꯝ ꯑꯁꯤꯗ ꯂꯩꯔꯤꯕ ꯂꯩꯁꯥꯗ ꯑꯣꯔꯤꯖꯤꯅꯦꯜ ꯅꯦꯇꯤꯚ ꯏꯟꯗꯤꯖꯤꯅꯁ ꯄꯤꯄꯜ ꯂꯩꯁꯥꯗ ꯍꯧꯔꯛꯄ ꯌꯦꯜꯍꯧꯃꯤꯁꯤꯡ ꯑꯁꯤꯒꯤꯀꯣ ꯁꯥꯒꯩ ꯑꯃꯇꯪ ꯄꯟꯖꯕꯅꯤ ꯑꯇꯣꯞꯄ ꯁꯥꯒꯩ ꯈꯨꯗꯤꯡꯃꯛꯀꯤꯁꯨ ꯂꯣꯏꯅꯃꯛ ꯂꯩꯕ ꯉꯥꯛꯇꯅꯤ ꯉꯁꯤꯒꯤꯗꯤ ꯃꯇꯥꯡ ꯑꯁꯤꯗ ꯂꯣꯏꯁꯤꯟꯖꯔꯒꯦ ꯑꯋꯥꯠ ꯑꯄꯥ ꯈꯪꯗꯕ ꯀꯌꯥ ꯍꯥꯏꯕꯤꯔꯒꯗꯤ ꯌꯥꯝꯅ ꯅꯨꯡꯉꯥꯏꯖꯒꯅꯤ ꯑꯩꯅ ꯍꯥꯏꯕꯗ ꯁꯣꯏꯈꯤꯕ ꯂꯥꯟꯈꯤꯕ ꯌꯥꯎꯔꯒꯁꯨ ꯃꯌꯥꯝꯅ ꯁꯦꯝꯗꯣꯛꯄꯤꯔꯛꯎ ꯑꯩ ꯍꯔꯥꯎꯅ ꯂꯧꯁꯤꯟꯖꯒꯅꯤ ꯉꯁꯤꯒꯤꯗꯤ ꯃꯇꯥꯡ ꯑꯁꯤꯗ ꯂꯣꯏꯁꯤꯟꯖꯔꯒꯦ ꯌꯦꯡꯕꯤꯔꯕ ꯄꯨꯝꯅꯃꯛꯄꯨ ꯉꯥꯡꯈꯝ ꯄ꯭ꯔꯃꯦꯁꯣꯔꯅ ꯏꯀꯥꯏ ꯈꯨꯝꯅꯕ ꯎꯠꯆꯔꯤ ꯑꯃꯗꯤ ꯃꯊꯪꯒꯤ ꯑꯞꯂꯣꯗ ꯇꯧꯕ ꯃꯇꯝꯗ ꯑꯩꯈꯣꯏ ꯄꯨꯟꯅ ꯎꯅꯃꯤꯟꯅꯁꯤ ꯉꯥꯡꯈꯝ ꯁꯥꯒꯩꯒꯤ ꯄꯨꯔꯣꯟ ꯍꯥꯏꯕ ꯑꯁꯤꯗ ꯌꯥꯝꯅ ꯃꯔꯨꯕ ꯑꯣꯏꯔꯒꯁꯨ ꯌꯨꯝꯂꯛꯇ ꯇꯧꯕ ꯃꯔꯝꯅ ꯒꯥꯔꯤ ꯈꯣꯟꯖꯦꯜꯒꯤ ꯇꯥꯕ ꯑꯣꯏꯔꯒꯁꯨ ꯑꯃꯕꯨ ꯑꯣꯏꯔꯒꯁꯨ ꯃꯌꯥꯝꯅ ꯋꯥꯔꯧꯕꯤꯗꯅꯕ ꯅꯤꯡꯁꯤꯡꯖꯔꯤ ꯌꯨꯝꯂꯛꯇ ꯑꯣꯏꯅ ꯇꯧꯕꯅꯅꯤ ꯑꯔꯨꯕ ꯋꯥꯍꯩ ꯑꯣꯏꯔꯒꯁꯨ ꯌꯨꯝꯂꯛꯇ ꯑꯣꯏꯕ ꯃꯔꯝꯅ ꯒꯥꯔꯤ ꯉꯪꯕꯒꯤ ꯈꯣꯟꯖꯦꯜ ꯑꯃꯗꯤ ꯃꯌꯥꯝ ꯑꯃꯁꯨ ꯌꯥꯟꯁꯤꯟꯅꯔꯛꯀꯅꯤ ꯃꯔꯝ ꯑꯗꯨꯅ ꯃꯌꯥꯝꯅ ꯋꯥꯔꯧꯕꯤꯗꯅꯕ ꯅꯤꯡꯁꯤꯡꯖꯔꯤ ꯉꯥꯡꯈꯝ ꯁꯥꯒꯩꯒꯤ ꯃꯔꯨꯑꯣꯏꯕ ꯄꯨꯔꯣꯟ ꯃꯌꯥꯝ ꯑꯃ ꯍꯥꯏꯖꯕꯁꯤꯗ ꯉꯁꯤꯒꯤꯗꯤ ꯃꯇꯥꯡ ꯑꯁꯤꯗ ꯂꯣꯏꯁꯤꯟꯖꯔꯒꯦ ꯃꯊꯪꯒꯤ ꯑꯞꯂꯣꯗ ꯇꯧꯕ ꯃꯇꯝꯗ ꯑꯩꯈꯣꯏ ꯄꯨꯟꯅ ꯑꯃꯨꯛ ꯎꯅꯃꯤꯟꯅꯁꯤ